ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ, ꯃꯤꯇꯩ ꯂꯣꯜ, ꯃꯤꯇꯩ ꯃꯌꯦꯛꯄꯨ ꯅꯨꯡꯁꯤꯖꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖꯦꯁ ꯐ꯭ꯌꯨꯆꯔ꯫ ꯉꯁꯤ ꯅꯩꯅꯒꯗꯕꯁꯤꯅ ꯂꯦꯁꯟ ꯅꯝꯕꯔ 10ꯅꯤ, ꯅꯥꯎꯟꯒꯤ ꯃꯇꯥꯡꯗꯅꯤ, ꯃꯆꯥꯛ ꯃꯆꯜ ꯃꯤꯡꯇꯥꯛꯀꯤ ꯃꯇꯥꯡꯗ ꯅꯩꯅꯒꯗꯕꯅꯤ꯫ ꯏꯪꯂꯤꯁꯇ ꯍꯥꯏꯔꯒ ꯃꯦꯇꯔꯤꯌꯦꯜ ꯅꯥꯎꯟ ꯑꯁꯤꯒꯤ ꯃꯇꯥꯡꯗ ꯅꯩꯅꯒꯗꯕꯅꯤ꯫ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯑꯗꯨꯗꯤ ꯂꯦꯁꯟ ꯅꯝꯕꯔ 10 ꯑꯁꯦ ꯃꯊꯪ ꯃꯊꯪ ꯍꯧꯖꯔꯛꯂꯒꯦ꯫ ꯂꯦꯁꯟ ꯅꯝꯕꯔ 10, ꯃꯆꯥꯛ ꯃꯆꯜ ꯃꯤꯡꯇꯥꯛ꯫ ꯃꯆꯥꯛ ꯃꯆꯜ ꯃꯤꯡꯇꯥꯛꯁꯤ ꯏꯪꯂꯤꯁꯇ ꯍꯥꯏꯔꯒ ꯃꯦꯇꯔꯤꯌꯦꯜ ꯅꯥꯎꯟ꯫ ꯄꯣꯠ ꯑꯣꯏꯅ ꯂꯩꯕ ꯇꯣꯉꯥꯟꯕ ꯑꯄꯤꯛꯄ ꯄꯣꯠꯁꯛ ꯑꯣꯏꯅ ꯈꯥꯏꯗꯣꯛꯄ ꯌꯥꯗ꯭ꯔꯕ ꯄꯣꯠꯀꯤ ꯃꯃꯤꯡꯕꯨ ꯃꯆꯥꯛ ꯃꯆꯜ ꯃꯤꯡꯇꯥꯛ ꯀꯧꯏ꯫ ꯃꯔꯝ ꯑꯗꯨꯅ ꯃꯆꯥꯛ ꯃꯆꯜ ꯃꯤꯡꯇꯥꯛ ꯍꯥꯏꯕꯁꯤ ꯀꯔꯤꯅꯣ ꯍꯥꯏꯕꯗ, ꯄꯣꯠ ꯑꯣꯏꯅꯗꯤ ꯂꯩꯒꯗꯕ, ꯑꯗꯨꯒ ꯇꯣꯉꯥꯟꯕ ꯄꯣꯠ ꯃꯆꯥ ꯑꯣꯏꯅ ꯈꯥꯏꯗꯣꯛꯄ ꯌꯥꯗ꯭ꯔꯕ ꯄꯣꯠꯁꯤꯡꯒꯤ ꯃꯃꯤꯡꯕꯨ ꯑꯩꯈꯣꯏꯅ ꯃꯆꯥꯛ ꯃꯆꯜ ꯃꯤꯡꯇꯥꯛ, ꯏꯪꯂꯤꯁꯇ ꯍꯥꯏꯔꯒ ꯃꯦꯇꯔꯤꯌꯦꯜ ꯅꯥꯎꯟ ꯍꯥꯏꯅ ꯀꯧꯏ꯫ ꯃꯁꯤ ꯑꯩꯈꯣꯏꯅ ꯏꯪꯂꯤꯁꯀꯤ ꯃꯌꯦꯛꯇ ꯏꯊꯣꯛꯄ ꯃꯇꯝꯗ ꯃꯊꯛꯇ ꯍꯥꯏꯈꯤꯕꯁꯦ ꯑꯃꯨꯛꯇꯪ ꯄꯥꯖꯔꯛꯀꯦ꯫ ꯄꯣꯠ ꯑꯣꯏꯅ ꯂꯩꯕ ꯇꯣꯉꯥꯟꯕ ꯑꯄꯤꯛꯄ ꯄꯣꯠꯁꯤꯡ ꯑꯣꯏꯅ ꯈꯥꯏꯗꯣꯛꯄ ꯌꯥꯗ꯭ꯔꯕ ꯄꯣꯠꯄꯨ ꯑꯩꯈꯣꯏꯅ ꯃꯆꯥꯛ ꯃꯆꯜ ꯃꯤꯡꯇꯥꯛ ꯀꯧꯏ, ꯍꯥꯏꯗꯤ ꯃꯦꯇꯔꯤꯌꯦꯜ ꯅꯥꯎꯟ ꯀꯧꯏ꯫ ꯍꯥꯏꯗꯤ ꯃꯈꯥ ꯇꯥꯔꯛꯄ ꯑꯃꯨꯛ ꯏꯪꯂꯤꯁꯇ ꯃꯇꯧ ꯀꯔꯝ ꯇꯧꯅ ꯇ꯭ꯔꯥꯟꯁꯂꯦꯠ ꯇꯧꯒꯗꯒꯦ ꯍꯥꯏꯕꯗꯣ, ꯑꯗꯨꯒꯤ ꯃꯇꯥꯡꯗ ꯑꯃꯨꯛ ꯃꯊꯪ ꯃꯊꯪ ꯄꯥꯊꯖꯔꯛꯀꯦ꯫ 10(2)ꯗ, the name of thing which is bodily existent, which cannot be divided into smaller different substances is called ꯃꯆꯥꯛ ꯃꯆꯜ ꯃꯤꯡꯇꯥꯛ, ꯃꯦꯇꯔꯤꯌꯦꯜ ꯅꯥꯎꯟ꯫ ꯑꯗꯨꯅ ꯃꯦꯇꯔꯤꯌꯦꯜ ꯅꯥꯎꯟ ꯍꯥꯏꯕꯁꯤ ꯀꯩꯅꯣꯗ, the name of thing which is bodily existent, ꯍꯥꯏꯗꯤ ꯄꯣꯠ ꯑꯣꯏꯅ ꯂꯩꯕ ꯑꯗꯨꯒꯤ ꯃꯃꯤꯡꯅꯤ꯫ ꯀꯔꯝꯕꯅꯕꯨ? Which cannot be divided into smaller different substances, ꯑꯄꯤꯛꯄ ꯇꯣꯉꯥꯟ ꯇꯣꯉꯥꯟꯕ ꯑꯄꯤꯛ ꯄꯣꯠꯁꯤꯡ ꯑꯣꯏꯅ ꯈꯥꯏꯗꯣꯛꯄ ꯌꯥꯗ꯭ꯔꯕ ꯄꯣꯠꯁꯛ ꯑꯣꯏꯅ ꯂꯩꯕ ꯑꯗꯨꯒꯨꯝꯕ ꯄꯣꯠꯁꯤꯡ ꯑꯗꯨꯒꯤ ꯃꯃꯤꯡ ꯑꯗꯨꯕꯨ ꯑꯩꯈꯣꯏꯅ ꯃꯆꯥꯛ ꯃꯆꯜ ꯃꯤꯡꯇꯥꯛ ꯀꯧꯏ, ꯍꯥꯏꯕꯗꯤ ꯏꯪꯂꯤꯁꯇ ꯍꯥꯏꯔꯒ ꯃꯦꯇꯔꯤꯌꯦꯜ ꯅꯥꯎꯟ꯫ ꯑꯗꯨꯅ ꯃꯦꯇꯔꯤꯌꯦꯜ ꯅꯥꯎꯟ ꯍꯥꯏꯔꯤꯕ ꯃꯆꯥꯛ ꯃꯆꯜ ꯃꯤꯡꯇꯥꯛ ꯑꯁꯦ, ꯃꯥꯒꯤ ꯑꯦꯛꯖꯥꯝꯄꯜꯁꯤꯡ ꯑꯁꯤ ꯑꯃꯨꯛ ꯍꯟꯅ ꯅꯩꯅꯖꯔꯛꯀꯦ꯫ ꯑꯍꯥꯟꯕꯗ, ꯁꯪꯒꯣꯝ ꯉꯧꯏ, "Milk is white" ꯁꯤꯅ ꯏꯪꯂꯤꯁꯇ ꯇ꯭ꯔꯥꯟꯁꯂꯦꯁꯟ ꯇꯧꯕꯅꯤ꯫ ꯁꯪꯒꯣꯝ ꯉꯧꯏ, ꯁꯤꯒꯤꯁꯤꯅ ꯏꯪꯂꯤꯁꯇ ꯏꯊꯣꯛꯄꯅꯤ ꯃꯩꯇꯩꯂꯣꯟꯒꯤ ꯋꯥꯍꯩ ꯑꯗꯣ꯫ ꯁꯦ ꯅꯝꯕꯔ 2ꯗ, ꯏꯁꯤꯡ ꯃꯆꯨ ꯂꯩꯇꯦ, ꯏꯁꯤꯡ ꯃꯆꯨ ꯂꯩꯇꯦ, ꯑꯗꯨꯅ "Water is colourless" ꯁꯤꯅ ꯇ꯭ꯔꯥꯟꯁꯂꯦꯁꯟ ꯇꯧꯕꯅꯤ ꯏꯪꯂꯤꯁꯇ꯫ ꯑꯗꯨꯗꯤ ꯃꯈꯥ ꯇꯥꯕ ꯑꯃꯨꯛ ꯑꯩꯈꯣꯏꯅ ꯃꯆꯥꯛ ꯃꯆꯜ ꯃꯤꯡꯇꯥꯛ ꯑꯁꯤ ꯑꯩꯈꯣꯏꯅ ꯃꯤꯇꯩ ꯃꯌꯦꯛꯇ ꯏꯊꯣꯛꯄ ꯑꯃꯁꯨꯡ ꯏꯪꯂꯤꯁꯇ ꯃꯥꯒꯤ ꯈꯣꯟꯊꯣꯛ ꯑꯁꯦ ꯏꯪꯂꯤꯁꯀꯤ ꯕꯅꯥꯟꯗ ꯑꯃꯨꯛ ꯏꯊꯣꯛꯄ ꯑꯃꯁꯨꯡ ꯃꯥꯒꯤ ꯇ꯭ꯔꯥꯟꯁꯂꯦꯁꯟ ꯇꯧꯕ ꯃꯇꯝꯗ ꯃꯤꯇꯩꯂꯣꯟꯒꯤ ꯂꯣꯟꯆꯨꯝ ꯄꯊꯥꯞꯀꯤ ꯃꯇꯥꯡꯗ ꯀꯔꯝ ꯀꯔꯝꯕ ꯋꯥꯍꯩ, ꯀꯔꯝ ꯀꯔꯝꯕ ꯃꯐꯝꯗ ꯑꯥꯇꯞ ꯇꯞꯄ ꯑꯃꯁꯨꯡ ꯐꯣꯂꯤꯡ ꯇꯣꯟ ꯑꯃꯁꯨꯡ ꯔꯥꯏꯖꯤꯡ ꯇꯣꯟ ꯑꯗꯣ ꯃꯊꯪ ꯃꯊꯪ ꯑꯃꯨꯛ ꯍꯥꯏꯖꯔꯛꯀꯦ꯫ ꯁꯤꯗꯩꯗ ꯌꯦꯡꯁꯤ꯫ ꯑꯍꯥꯟꯕꯗ ꯑꯦꯁꯇ꯭ꯔꯤꯛ ꯅꯝꯕꯔ 1ꯁꯤꯗ ꯂꯩꯕ ꯍꯥꯏꯕ꯫ ꯂꯩꯕ ꯍꯥꯏꯕꯁꯤꯗ ꯕꯗ ꯑꯥꯇꯞ ꯇꯞꯂꯤꯕ ꯑꯁꯤ, ꯕ ꯑꯁꯤ ꯂꯣꯟꯁꯨꯝ ꯅꯠꯇꯦ ꯈꯪꯍꯜꯂꯤ꯫ ꯑꯗꯨꯅ ꯕꯗ ꯑꯥꯇꯞ ꯇꯞꯂꯤꯕꯁꯦ ꯃꯁꯦ ꯕꯁꯤ ꯂꯣꯟꯁꯨꯝ ꯅꯠꯇꯦ ꯍꯥꯏꯕ ꯈꯪꯍꯜꯂꯦꯕ꯫ ꯑꯗꯨꯅ ꯇꯣꯉꯥꯟꯕ ꯁꯤꯂꯦꯕꯜ ꯑꯣꯏꯅ ꯂꯩꯕ ꯍꯥꯏꯅ ꯁꯨꯃꯥꯏꯅ ꯄꯥꯒꯗꯕ꯫ ꯑꯥꯇꯞ ꯇꯞꯄꯁꯤꯅ ꯇꯥꯛꯏꯁꯤ ꯀꯩꯅꯣ? ꯇꯣꯉꯥꯟꯕ ꯁꯤꯂꯦꯕꯜ ꯑꯃ ꯑꯣꯏꯅ ꯂꯩꯍꯟꯕꯅꯤ, ꯂꯩꯕ ꯍꯥꯏꯅ꯫ ꯀꯔꯤꯒꯨꯝꯕ ꯑꯥꯇꯞ ꯇꯞꯄꯝꯗ ꯇꯥꯔꯒꯗꯤ ꯂꯩꯕ ꯍꯥꯏꯅ ꯁꯤꯁꯦ ꯂꯣꯟꯁꯨꯝ ꯑꯣꯏꯅ ꯂꯩꯈꯤꯒꯗꯕ꯫ ꯑꯗꯩ ꯃꯊꯪꯗ ꯑꯃꯨꯛ ꯑꯦꯁꯇ꯭ꯔꯤꯛ ꯅꯝꯕꯔ 2ꯁꯦ ꯑꯃꯨꯛ ꯍꯥꯏꯖꯔꯛꯀꯦ꯫ ꯑꯦꯁꯇ꯭ꯔꯤꯛ ꯅꯝꯕꯔ 2ꯁꯤꯗ ꯑꯄꯤꯛꯄ ꯍꯥꯏꯕꯁꯤꯗꯩꯗ, ꯁꯤꯗꯩꯗ ꯏꯅꯞꯇ ꯂꯨꯝ ꯍꯥꯞꯄꯤꯕꯁꯦ ꯐꯣꯂꯤꯡ ꯇꯣꯟꯅꯤ, ꯑꯔꯨꯝꯕ ꯈꯪꯍꯜꯂꯤ꯫ ꯑꯗꯨꯅ ꯏꯅꯞꯇ ꯂꯨꯝ ꯍꯥꯞꯄꯤꯁꯤ ꯃꯥꯏ ꯄꯥꯕꯁꯤ ꯀꯃꯥꯏ ꯄꯥꯒꯗꯒꯦꯗ, ꯏꯅꯞ ꯂꯨꯝ ꯍꯥꯏꯅ ꯄꯥꯒꯅꯤ꯫ ꯃꯥꯟꯅꯕ ꯏꯅꯞꯀꯤ ꯑꯔꯨꯝꯕꯅꯤ, ꯍꯥꯏꯗꯤ ꯏꯅꯞꯁꯤꯒꯤ ꯑꯔꯨꯝꯕꯅꯦꯕ ꯁꯤꯗ ꯂꯨꯝ ꯍꯥꯞꯆꯤꯜꯂꯤꯁꯦ꯫ ꯃꯁꯤ ꯏꯪꯂꯤꯁꯇ ꯍꯥꯏꯔꯒ ꯐꯣꯂꯤꯡ ꯇꯣꯟ ꯑꯣꯐ ꯏꯅꯞ, ꯁꯨꯃꯥꯏꯅ ꯈꯪꯅꯔꯦ꯫ ꯑꯗꯩ ꯃꯊꯪꯗ ꯑꯦꯁꯇ꯭ꯔꯤꯛ ꯅꯝꯕꯔ 3ꯒꯤ ꯄꯣꯏꯟꯁꯦ ꯑꯃꯨꯛ ꯍꯥꯏꯖꯔꯛꯀꯦ꯫ ꯁꯤꯗꯩꯗ ꯑꯦꯁꯇ꯭ꯔꯤꯛ ꯅꯝꯕꯔ 3ꯒꯤꯁꯤꯗꯩꯗ ꯈꯥꯏꯗꯣꯛꯄ ꯍꯥꯏꯕ, ꯈꯥꯏꯗꯣꯛꯄ ꯍꯥꯏꯕꯁꯤꯗꯩꯗ ꯏ ꯂꯣꯟꯁꯨꯝꯗ ꯂꯨꯝ ꯑꯃ ꯍꯥꯞꯄꯤꯕꯁꯦ ꯑꯔꯨꯝꯕ ꯈꯪꯍꯜꯂꯤ, ꯐꯣꯂꯤꯡ ꯇꯣꯟꯅꯤ꯫ ꯑꯗꯨꯅ ꯏ ꯂꯣꯟꯁꯨꯝꯁꯤ ꯏꯪꯂꯤꯁꯇ Iꯁꯤꯗ ꯃꯈꯥꯗ ꯐꯩꯅ ꯂꯥꯏꯟ ꯑꯃ ꯆꯤꯡꯒꯅꯤ, ꯑꯇꯦꯟꯕ ꯑꯃ꯫ ꯑꯗꯨꯅ ꯁꯤ ꯀꯃꯥꯏꯅ ꯄꯥꯒꯗꯒꯦ ꯍꯥꯏꯗ, ꯏ ꯂꯣꯟꯁꯨꯝ ꯍꯥꯏꯅ ꯁꯨꯃꯥꯏꯅ ꯂꯨꯝ ꯍꯥꯏꯅ ꯄꯥꯒꯅꯤ꯫ ꯁꯤꯅ ꯏ ꯂꯣꯟꯁꯨꯝ ꯂꯩꯔꯦ, ꯁꯤꯅ ꯂꯨꯝ ꯂꯩꯔꯦ, ꯑꯗꯨꯅ ꯏ ꯂꯣꯟꯁꯨꯝ ꯂꯨꯝ ꯍꯥꯏꯅ ꯄꯥꯒꯅꯤ꯫ ꯏꯀ꯭ꯋꯦꯜ ꯇꯨ FT, ꯐꯣꯂꯨꯡ tone of E ꯂꯣꯟꯁꯨꯝ ꯍꯥꯏꯅ ꯏꯪꯂꯤꯁꯇꯅ I ꯏꯔꯦ, ꯃꯈꯥꯗ ꯐꯩꯅ ꯂꯥꯏꯟ ꯑꯃ ꯆꯤꯡꯉꯦ꯫ ꯑꯗꯩ ꯃꯊꯪꯗ ꯑꯃꯨꯛ 3.1ꯁꯤꯗꯩꯗ, ꯍꯥꯏꯗꯤ ꯏ ꯂꯣꯟꯁꯨꯝꯁꯤꯗꯩꯗ ꯂꯨꯝ ꯍꯥꯞꯄ ꯑꯃꯁꯨꯡ ꯍꯥꯞꯇꯕꯒꯤ ꯈꯦꯠꯅꯕꯗꯣ ꯑꯃꯨꯛ ꯍꯥꯏꯖꯔꯛꯀꯦ꯫ ꯈꯥꯏꯗꯣꯛꯄ ꯍꯥꯏꯕꯁꯤ ꯐꯣꯂꯤꯡ ꯇꯣꯟꯅꯤ, FT equal two ꯈꯥꯏꯗꯣꯛꯄ꯫ ꯁꯤ ꯐꯣꯂꯤꯡ ꯇꯣꯟ ꯑꯣꯏꯅ ꯁꯤꯖꯤꯟꯅꯕꯅꯤ꯫ ꯃꯥꯒꯤ ꯃꯤꯅꯤꯡꯗꯤ, ꯋꯥꯍꯟꯊꯣꯛꯇꯤ, to break or to split, ꯍꯥꯏꯗꯤ ꯈꯥꯏꯗꯣꯛꯄ, ꯇꯣꯉꯥꯟꯕ ꯊꯨꯒꯥꯏꯕ ꯅꯠꯇ꯭ꯔꯒ ꯈꯥꯏꯗꯣꯛꯄꯗꯨꯅꯤ꯫ ꯁꯤꯗꯩꯗ ꯐꯣꯂꯤꯡ ꯇꯣꯟ ꯑꯣꯏꯅ ꯁꯤꯖꯤꯟꯅꯔꯛꯄ ꯃꯇꯝꯗ꯫ ꯑꯗꯩ ꯃꯈꯥꯒꯤꯁꯤꯅ ꯈꯥꯏꯗꯣꯛꯄ ꯍꯥꯏꯕꯅꯤ꯫ ꯈꯥꯏꯗꯣꯛꯄ ꯍꯥꯏꯕꯁꯤꯅ ꯃꯁꯦ ꯔꯥꯏꯖꯤꯡ ꯇꯣꯟꯅꯤ, ꯑꯌꯥꯡꯕꯗ ꯁꯤꯖꯤꯟꯅꯕꯅꯤ꯫ ꯁꯤꯗ ꯈꯥꯏꯗꯣꯛꯄ ꯍꯥꯏꯅ ꯃꯤꯇꯩ ꯃꯌꯦꯛꯀꯤꯗꯨ ꯑꯩꯈꯣꯏꯅ ꯏꯪꯂꯤꯁꯇ ꯏꯊꯣꯛꯑꯦ꯫ ꯑꯗꯨꯅ ꯁꯤꯒꯤ ꯃꯤꯅꯤꯡꯗꯤ ꯑꯌꯥꯡꯕꯗ ꯇꯨ ꯔꯤꯃꯨꯚ, ꯂꯧꯊꯣꯛꯄ, ꯇꯨ ꯁꯦꯄꯔꯦꯠ, ꯍꯥꯏꯗꯤ ꯀꯩꯅꯣ, ꯈꯥꯏꯗꯣꯛꯄ, ꯃꯐꯝ ꯑꯃꯗꯒꯤ ꯃꯐꯝ ꯑꯃꯗ ꯈꯥꯏꯗꯣꯛꯄ, ꯊꯥꯡꯗꯣꯛꯄꯗꯨꯅꯤ ꯁꯦ ꯑꯌꯥꯡꯕꯗ ꯍꯥꯏꯔꯒ꯫ ꯑꯗꯨꯅ ꯂꯨꯝ ꯇꯞꯄꯒ ꯇꯞꯇꯕꯒꯁꯦ ꯃꯥꯒꯤ ꯋꯥꯍꯟꯊꯣꯛꯁꯤ ꯈꯦꯠꯅꯩ꯫ ꯑꯗꯨꯅ ꯇꯉꯥꯏ ꯐꯗꯅ ꯂꯨꯝ ꯇꯞꯇꯕ ꯌꯥꯗꯦ꯫ ꯈꯥꯏꯗꯣꯛꯄ ꯍꯥꯏꯕ ꯃꯇꯝꯗ, ꯁ꯭ꯄ꯭ꯂꯤꯠ ꯇꯧꯕ ꯃꯇꯝꯗ, ꯁ꯭ꯄ꯭ꯂꯤꯠꯀꯤ ꯏꯪꯂꯤꯁꯀꯤ ꯋꯥꯍꯟꯊꯣꯛꯇ ꯁꯤꯅꯤ꯫ ꯑꯗꯨꯅ ꯈꯥꯏꯗꯣꯛꯄ ꯍꯥꯏꯕꯁꯤꯅꯀꯣ꯫ ꯃꯁꯤꯒꯤ ꯃꯇꯥꯡꯗ ꯍꯥꯏꯖꯔꯛꯀꯦ꯫ ꯁꯤꯗꯩꯗ ꯏ ꯃꯔꯤꯛ ꯍꯥꯏꯅ ꯁꯤꯗꯩꯗ ꯑꯃ ꯏꯔꯤꯁꯦ, ꯃꯁꯤ ꯀꯃꯥꯏꯅ ꯄꯥꯒꯗꯒꯦ ꯍꯥꯏꯕ ꯃꯇꯝꯗ, ꯏ ꯃꯔꯤꯛ ꯍꯥꯏꯅ ꯄꯥꯅꯤ꯫ ꯁꯤꯅ ꯏꯪꯂꯤꯁꯇ ꯍꯥꯏꯔꯒ ꯏ ꯗꯣꯠ ꯍꯥꯏꯅ ꯄꯥꯅꯤ꯫ ꯁꯤ ꯏꯀ꯭ꯋꯦꯜ ꯇꯨ Iꯁꯤꯗꯩꯗ ꯃꯊꯛꯇ ꯐꯩꯅ ꯂꯥꯏꯟ ꯆꯤꯡꯒꯅꯤ꯫ ꯑꯗꯨꯅ ꯁꯤꯗꯩꯗ ꯏꯁꯤꯡ ꯃꯆꯨ ꯂꯩꯇꯦ ꯍꯥꯏꯕꯁꯤꯗ, ꯏꯁꯤꯡ ꯃꯆꯨ ꯂꯩꯇꯦ ꯍꯥꯏꯕꯁꯤꯗ, ꯋꯥꯇꯔ ꯏꯁ ꯀꯂꯔꯂꯦꯁ ꯍꯥꯏꯕꯁꯤꯗꯩꯗ, ꯁꯤꯒꯤ ꯃꯇꯥꯡꯁꯤ ꯅꯩꯅꯖꯔꯛꯀꯦ꯫ ꯏ ꯃꯔꯤꯛꯁꯤ, ꯁꯤ ꯏ ꯃꯔꯤꯛ ꯍꯥꯏꯅ ꯄꯥꯔꯦ, ꯏ ꯗꯣꯠ ꯍꯥꯏꯅ ꯄꯥꯔꯦ, Iꯒꯤ ꯃꯊꯛꯇ ꯐꯩꯅ ꯂꯥꯏꯟ ꯑꯃ ꯆꯤꯡꯉꯦ꯫ ꯁꯤꯗꯩꯗ ꯏꯁꯤꯡ ꯍꯥꯏꯕ ꯃꯇꯝꯗ ꯁꯤꯗ ꯏꯪꯂꯤꯁꯇ ꯏꯕꯗ ꯐꯩꯅ ꯂꯥꯏꯟ ꯆꯤꯡꯉꯤꯁꯦ꯫ ꯃꯁꯤ ꯀꯩꯅꯣ? ꯔꯥꯏꯖꯤꯡ ꯇꯣꯟꯅꯤ, ꯃꯁꯦ ꯐꯣꯂꯤꯡ ꯇꯣꯟ ꯑꯣꯏꯅ ꯁꯤꯖꯤꯟꯅꯩ꯫ ꯁꯤ ꯂꯣꯡ ꯇꯣꯟꯅꯤ, ꯃꯁꯤ ꯀꯩꯅꯣ? ꯐꯣꯂꯤꯡ ꯇꯣꯟ ꯑꯣꯏꯅ ꯁꯤꯖꯤꯟꯅꯩ꯫ ꯑꯗꯨꯅ ꯏ ꯃꯔꯤꯛ ꯑꯁꯤ ꯋꯥꯍꯩ ꯑꯃꯒꯤ ꯃꯃꯥꯡꯗ ꯂꯩꯕ ꯑꯁꯥꯡꯕ ꯑꯋꯥꯡꯕ ꯈꯣꯟ ꯈꯨꯖꯤꯡ ꯑꯣꯏꯅ ꯁꯤꯖꯤꯟꯅꯩ꯫ ꯁꯤꯅ ꯐꯣꯂꯤꯡ ꯇꯣꯟꯅꯤ꯫ ꯑꯗꯩ ꯃꯊꯪꯗ ꯏꯁꯤꯗꯩꯗ ꯃꯔꯤꯛ ꯍꯥꯞꯄꯤꯁꯦ, ꯁꯤꯗ ꯏ ꯃꯔꯤꯛꯁꯤ ꯅꯠꯇꯕ, ꯁꯤꯗ ꯏꯗꯪ ꯑꯣꯏꯇꯥꯔꯒꯗꯤ ꯃꯁꯤ ꯔꯥꯏꯖꯤꯡ ꯇꯣꯟꯅꯦꯕ꯫ ꯁꯤꯗꯅ ꯀꯔꯤ ꯑꯣꯏꯅ ꯁꯤꯖꯤꯟꯅꯕ? ꯐꯣꯂꯤꯡ ꯇꯣꯟ ꯑꯣꯏꯅ ꯁꯤꯖꯤꯟꯅꯕ, ꯂꯣꯡ ꯇꯣꯟꯁꯦ꯫ ꯁꯤꯅ ꯏ ꯃꯔꯤꯛꯁꯤ ꯌꯥꯎꯗ꯭ꯔꯒꯗꯤ ꯏꯁꯤ ꯔꯥꯏꯖꯤꯡ ꯇꯣꯟꯅꯤ, ꯁꯤ ꯑꯥꯏꯒ ꯃꯥꯟꯅꯔꯦ꯫ ꯏꯗꯤ ꯋꯥꯍꯩ ꯑꯃꯒꯤ ꯃꯃꯥꯡꯗ, ꯃꯔꯛꯇ, ꯑꯔꯣꯏꯕꯗ ꯁꯤꯖꯤꯟꯅꯕ ꯌꯥꯏ꯫ ꯑꯗꯨꯅ ꯁꯤꯅ ꯏꯃꯥ ꯍꯥꯏꯕ ꯃꯇꯝꯗ ꯃꯃꯥꯡꯗ ꯁꯤꯖꯤꯟꯅꯔꯦ, ꯏꯃꯥ ꯍꯥꯏꯅ꯫ ꯑꯗꯣ ꯄꯥꯏꯕ ꯍꯥꯏꯕ ꯃꯇꯝꯗ ꯃꯔꯛ ꯁꯤꯖꯤꯟꯅꯔꯦ, ꯏꯔꯣꯟꯁꯨꯝ ꯑꯣꯏꯅ꯫ ꯃꯊꯪꯗ ꯂꯥꯏ ꯍꯥꯏꯕ ꯃꯇꯝꯗ ꯋꯥꯍꯩꯒꯤ ꯑꯔꯣꯏꯕꯗ ꯁꯤꯖꯤꯟꯅꯔꯦ꯫ ꯁꯤꯗ ꯂꯥꯏ ꯍꯥꯏꯕ ꯃꯇꯝꯗ ꯋꯥꯍꯩꯒꯤ ꯑꯔꯣꯏꯕꯗ ꯁꯤꯖꯤꯟꯅꯔꯦ, ꯏ ꯂꯣꯟꯁꯨꯝꯁꯤ꯫ ꯁꯨꯃꯥꯏꯅ ꯇꯧꯗꯅ ꯏ ꯃꯔꯤꯛ ꯑꯃꯁꯨꯡ ꯏ ꯃꯔꯤꯛ ꯅꯠꯇꯕꯁꯤꯒ ꯈꯦꯠꯅꯕ ꯑꯅꯤꯗꯣ, ꯐꯣꯂꯤꯡ ꯇꯣꯟ ꯑꯣꯏꯅ ꯁꯤꯖꯤꯟꯅꯕ, ꯔꯥꯏꯖꯤꯡ ꯇꯣꯟ ꯑꯣꯏꯅ ꯁꯤꯖꯤꯟꯅꯕ ꯑꯁꯤ ꯌꯥꯝꯅ ꯃꯔꯨ ꯑꯣꯏ꯫ ꯃꯔꯝꯅ ꯏꯁꯤꯗ ꯃꯔꯤꯛꯁꯤ ꯋꯥꯍꯩ ꯑꯃꯒꯤ ꯃꯃꯥꯡꯗ ꯑꯣꯏꯅ ꯁꯤꯖꯤꯟꯅꯩ꯫ ꯁꯤꯒꯤꯅ ꯑꯦꯁꯇꯔꯤꯛ ꯅꯝꯕꯔ 5 ꯑꯣꯏꯒꯅꯤ꯫ ꯁꯤꯅ ꯑꯦꯁꯇꯔꯤꯛ ꯅꯝꯕꯔ 4ꯒꯤꯁꯤ ꯁꯤ ꯑꯃꯨꯛꯇꯪ ꯍꯥꯏꯖꯔꯛꯀꯦ꯫ ꯑꯦꯁꯇꯔꯤꯛ ꯅꯝꯕꯔ 4ꯁꯤꯗ ꯌꯥꯗ꯭ꯔꯕ ꯍꯥꯏꯔꯦ꯫ ꯑꯗꯨꯅ ꯁꯤꯅ ꯌꯥꯗ꯭ꯔꯕ ꯍꯥꯏꯕ ꯃꯇꯝꯁꯤꯗ ꯁꯤꯗꯤ ꯀꯗꯥꯏꯗ ꯁꯤꯖꯤꯟꯅꯔꯦ ꯍꯥꯏꯕ ꯃꯇꯝꯗ, ꯁꯤꯗꯩꯗ ꯃꯃꯥꯡꯗ ꯁꯤꯖꯤꯟꯅꯕꯁꯤꯅꯤ, ꯕꯥꯗ ꯑꯥꯇꯞ ꯇꯞꯂꯤꯕꯁꯤ ꯕꯥ ꯑꯁꯤ ꯂꯣꯟꯁꯨꯝ ꯅꯠꯇꯦ ꯈꯪꯍꯜꯂꯤ꯫ ꯑꯗꯨꯅ ꯁꯤꯗꯩꯗ ꯕꯥꯗ ꯑꯥꯇꯞ ꯇꯞꯂꯤꯕꯁꯦ ꯁꯤꯅ ꯂꯣꯟꯁꯨꯝ ꯅꯠꯇꯦ ꯍꯥꯏꯅ ꯈꯪꯍꯜꯂꯤ꯫ ꯁꯤꯅ 1ꯒ 4ꯒꯁꯤ ꯁꯤꯗ ꯄꯨꯟꯅ ꯏꯔꯤꯕꯁꯤꯅꯤ, ꯕꯥꯗ ꯑꯥꯇꯞ ꯇꯞꯂꯤꯕꯁꯤ ꯂꯣꯟꯁꯨꯝ ꯅꯠꯇꯦ ꯈꯪꯍꯜꯂꯤꯕ꯫ ꯃꯇꯥꯡ ꯑꯁꯤꯗ ꯉꯁꯤꯒꯤ ꯑꯣꯏꯅꯗꯤ ꯂꯦꯁꯟ ꯅꯝꯕꯔ 10 ꯑꯁꯤ ꯅꯩꯅꯕ ꯑꯁꯤ ꯂꯣꯏꯖꯔꯦ꯫ ꯉꯁꯤ ꯅꯩꯅꯖꯔꯤꯕ ꯑꯁꯤꯅ ꯀꯔꯤꯅꯣ ꯍꯥꯏꯕꯗ, ꯃꯦꯇꯔꯤꯌꯦꯜ ꯅꯥꯎꯟꯒꯤ ꯃꯇꯥꯡꯗꯅꯤ, ꯃꯆꯥꯛ ꯃꯆꯜ ꯅꯥꯎꯟꯒꯤ ꯃꯤꯡꯇꯥꯛꯀꯤ ꯃꯇꯥꯡꯗꯅꯤ꯫ ꯉꯁꯤ ꯅꯩꯅꯖꯔꯤꯕ ꯑꯁꯤꯅ ꯑꯔꯣꯏꯕ ꯑꯣꯏꯖꯔꯦ꯫ ꯆꯦꯅꯦꯜ ꯑꯁꯤ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯑꯋꯥꯠ ꯑꯄꯥ ꯍꯥꯏꯕꯤꯔꯛꯎ꯫ ꯆꯦꯅꯦꯜ ꯑꯁꯤ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ꯫ ꯇꯨꯡꯗ ꯃꯤꯇꯩ ꯂꯣꯟꯒꯤ ꯃꯇꯥꯡꯗ, ꯂꯣꯟꯁꯨꯝ ꯄꯊꯥꯞꯀꯤ ꯃꯇꯥꯡꯗ ꯃꯊꯪ ꯃꯊꯪ ꯑꯞꯂꯣꯗ ꯇꯧꯖꯔꯛꯈꯤꯒꯅꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯊꯪꯒꯤ ꯑꯞꯂꯣꯗ ꯇꯧꯕ ꯃꯇꯝꯗ ꯑꯃꯨꯛ ꯍꯟꯅ ꯃꯌꯥꯝ ꯄꯨꯟꯅ ꯎꯅꯃꯤꯟꯅꯁꯤ꯫